ꯁꯤꯡ ꯑꯁꯤꯃꯛ ꯑꯩꯈꯣꯏꯒꯤ ꯍꯧꯈꯤꯕ ꯃꯦꯒꯤ ꯇꯥꯡ 2023ꯗ ꯀꯤꯅꯥꯀꯣꯇ꯭ꯔꯦꯟꯁꯀꯤ ꯑꯗꯨꯒꯨꯝꯂꯕ ꯇꯝꯊꯤꯔꯕ ꯑꯗꯨꯒꯨꯝꯂꯕ ꯊꯧꯗꯣꯛ ꯑꯗꯨꯗ ꯂꯩꯈꯤꯗ꯭ꯔꯕ ꯁꯒꯣꯜꯁꯦꯝ ꯉꯥꯂꯩꯕ ꯑꯃꯗꯤ ꯏꯔꯦꯡꯕꯝ ꯆꯤꯡꯈꯩꯉꯥꯟꯕ ꯑꯅꯤꯒꯤ ꯉꯁꯤꯒꯤ ꯃꯥꯒꯤ ꯀꯨꯝꯑꯣꯟ ꯉꯁꯤꯁꯦ ꯐꯤꯔꯣꯏꯅꯤ ꯑꯗꯨꯅ ꯁꯤꯒꯨꯝꯕ ꯁꯒꯣꯜꯁꯦꯝ ꯉꯥꯂꯩꯕꯒꯤ ꯑꯗꯨꯒ ꯃꯥꯒꯤ ꯉꯁꯤꯒꯤ ꯀꯨꯝꯑꯣꯟ ꯐꯤꯔꯣꯏ ꯇꯥꯕ ꯅꯨꯃꯤꯠꯅꯤ ꯑꯗꯨꯅ ꯁꯤꯒꯨꯝꯂꯕ ꯀꯨꯀꯤ ꯅꯥꯀꯣ ꯇꯦꯔꯣꯔꯤꯁꯀꯤ ꯌꯥꯝ ꯇꯝꯊꯤꯔꯕ ꯃꯤꯑꯣꯠ ꯃꯤꯅꯩ ꯑꯁꯤꯗ ꯁꯤꯒꯨꯝꯕ ꯆꯝꯖꯈ꯭ꯔꯕ ꯑꯩꯈꯣꯏꯒꯤ ꯏꯔꯝꯗꯝ ꯑꯁꯤꯒꯤ ꯁꯤꯒꯨꯝꯂꯕ ꯁꯒꯣꯜꯁꯦꯝ ꯉꯥꯂꯩꯕ ꯑꯃꯗꯤ ꯏꯔꯦꯡꯕꯝ ꯆꯤꯡꯈꯩꯉꯥꯟꯕ ꯑꯅꯤꯕꯨ ꯌꯥꯝꯅ ꯃꯤꯍꯥꯠ ꯊꯤꯅ ꯑꯣꯠꯄ ꯂꯩꯕ ꯌꯥꯕ ꯅꯩꯔꯕ ꯃꯇꯨꯡꯗ ꯍꯥꯠꯈꯤꯕ ꯁꯤꯒꯨꯝꯕ ꯊꯧꯑꯣꯡ ꯑꯁꯤ ꯑꯩꯈꯣꯏ ꯊꯣꯏꯗꯣꯛꯅ ꯄꯦꯟꯖꯗꯦ ꯁꯤꯒꯨꯝꯂꯕ ꯆꯍꯤ ꯑꯃ ꯍꯦꯜꯂꯛꯑꯕ ꯁꯤꯒꯨꯝꯂꯕ ꯀꯨꯀꯤ ꯅꯥꯀꯣ ꯇꯦꯔꯣꯔꯤꯁꯀꯤ ꯁꯤꯒꯨꯝꯂꯕ ꯇꯝꯊꯤꯔꯕ ꯃꯤꯍꯥꯠ ꯑꯁꯦ ꯑꯩꯈꯣꯏ ꯇꯁꯦꯡꯅ ꯍꯥꯏꯔꯒꯗꯤ ꯌꯥꯝꯅ ꯆꯠꯍꯩꯗꯕ ꯑꯗꯨꯒꯨꯝꯕ ꯇꯧꯍꯩꯗꯕ ꯊꯧꯑꯣꯡꯅꯤ ꯃꯁꯤ ꯑꯩꯈꯣꯏ ꯄꯥꯝꯖꯗꯦ ꯃꯔꯝ ꯑꯗꯨꯅ ꯑꯩꯈꯣꯏ ꯁꯥꯟꯇꯤ ꯄꯥꯝꯃꯤ ꯁꯤꯒꯨꯝꯂꯕ ꯌꯥꯝꯅ ꯆꯝꯖꯈ꯭ꯔꯕ ꯃꯤꯆꯝꯁꯤꯕꯨ ꯐꯨꯕ ꯅꯩꯕ ꯇꯧꯔꯕ ꯑꯣꯠꯄ ꯅꯩꯕ ꯇꯧꯔꯕ ꯃꯇꯨꯡꯗ ꯌꯥꯝꯅ ꯃꯤꯍꯥꯠ ꯊꯤꯅ ꯍꯥꯠꯈꯤꯕ ꯁꯤꯒꯨꯝꯂꯕ ꯀꯨꯀꯤ ꯅꯥꯀꯣ ꯇꯦꯔꯣꯔꯤꯁꯀꯤ ꯑꯁꯤꯒꯨꯝꯂꯕ ꯊꯧꯑꯣꯡꯁꯤꯡ ꯑꯁꯦ ꯑꯩꯈꯣꯏ ꯐꯨꯜꯂꯤ ꯀꯟꯗꯦꯝ ꯇꯧꯏ ꯍꯥꯏꯅ ꯑꯩꯈꯣꯏ ꯃꯁꯤꯒꯤ ꯃꯥꯒꯤ ꯀꯨꯝꯑꯣꯟꯁꯤꯒ ꯃꯔꯤ ꯂꯩꯅꯅ ꯑꯩꯈꯣꯏꯅ ꯐꯣꯡꯗꯣꯛꯆꯔꯤ